Hello guys, welcome back to another videos. Today I'm bringing regarding the coronavirus, so I'll share with you guys, and I hope you all are doing well and I'm also good. I'm not going to talk about how it spread, how is it, and why we get. I'm not going to talk about that. First of all, I'll talk about discriminating the North people and the rest in the other state of India, like mainland India. People who came from Northeast Indian in the mainland India, like staying in Delhi, Bangalore, and Mumbai, Kolkata. So many people are staying outside state of Northeast, and they started calling corona. I have seen so many videos, stories in Instagram, Facebook, in social medias, like so many people discriminating, racist in the social place, like in the shopping mall, market and stuff, calling corona to the Northeast people, like face look like Mongolian, Chinese, no? So the thing is, the mindset of the mainland Indian people is that coronavirus came from China and these people look like Chinese, so they call corona. What is the point? Totally, I disagree in this matter. Guys, if you see this video, please stop calling corona to the Northeast people. And another thing, guys, about traveling, I'm gonna share some ideas. If you love your family, relatives, neighbors, please don't travel as much as you can, because settle in one place is the best way as per my knowledge. Like, by chance ꯌꯦꯡꯉꯣ, ꯑꯩꯈꯣꯏꯅ ꯇ꯭ꯔꯦꯚꯦꯜ ꯇꯧꯕ ꯃꯇꯝꯗ ꯌꯦꯡꯉꯣ, ꯑꯦꯌꯥꯔꯄꯣꯔꯠꯁꯤꯅꯦꯕ ꯌꯥꯝꯅ ꯆꯦꯛꯁꯤꯟꯗꯣꯏꯁꯦ ꯑꯩꯈꯣꯏꯅ꯫ ꯀꯩꯒꯨꯝꯕ ꯈꯤꯇꯪ ꯆꯦꯛꯁꯤꯜꯍꯧꯗꯕꯗ ꯑꯩꯈꯣꯏ ꯁꯣꯏꯗꯣꯏꯅꯦꯕ꯫ ꯀꯩꯒꯨꯝꯕ ꯏꯐ ꯕꯥꯏ ꯆꯥꯟꯁ ꯑꯩꯈꯣꯏ ꯁꯣꯏꯔꯦꯕ, ꯁꯣꯏꯔꯒꯗꯤ ꯑꯩꯒꯤ ꯌꯨꯝꯗ ꯂꯩꯔꯤꯕ ꯅꯨꯡꯁꯤꯔꯕ ꯐꯦꯃꯤꯂꯤ ꯃꯦꯝꯕꯔꯁ ꯑꯦꯟ ꯅꯦꯕꯔꯁ ꯃꯌꯥꯝꯗꯣ ꯑꯩ ꯁꯣꯏꯔꯛꯄꯗꯨꯅ ꯃꯣꯏꯁꯨ ꯁꯣꯏꯕꯒꯤ ꯆꯥꯟꯁ ꯌꯥꯝ ꯋꯥꯡꯉꯦ꯫ ꯑꯗꯨꯅ ꯑꯩꯈꯣꯏ ꯀꯩꯁꯨ ꯀꯥꯏꯗꯦ, ꯁꯤꯗ ꯑꯩꯈꯣꯏꯅ ꯂꯩꯔꯤꯕ ꯃꯐꯝ, ꯍꯥꯟꯅ ꯂꯩꯔꯤꯕ ꯀꯔꯦꯟ ꯂꯩꯔꯤꯕ ꯖꯒꯥꯗꯨꯗ ꯑꯩꯈꯣꯏ ꯁꯦꯇꯜ ꯇꯧꯔꯒ, ꯍꯥꯏꯗꯤ 1 ꯃꯟꯊ, 2 ꯃꯟꯊꯇꯤ ꯑꯩꯈꯣꯏ ꯑꯗꯨꯝ ꯂꯩꯕ ꯀꯩꯁꯨ ꯀꯥꯏꯗꯦ꯫ ꯑꯩꯈꯣꯏ ꯃꯌꯥꯝ ꯆꯥꯅꯕ ꯐꯪꯉꯣꯏ, ꯂꯣꯛꯗꯥꯎꯟ ꯇꯧꯅꯤ ꯈꯣꯠꯅꯤ, ꯑꯗꯨꯒꯤꯗꯨ ꯌꯥꯝ ꯊꯥꯖꯕꯤꯔꯨꯅꯨ꯫ ꯍꯥꯏꯗꯤ ꯑꯩꯈꯣꯏ ꯆꯥꯅꯕ ꯑꯗꯨꯝ ꯐꯪꯉꯤ꯫ ꯑꯩꯈꯣꯏ ꯍꯧꯖꯤꯛ ꯍꯧꯖꯤꯛ ꯑꯩ ꯏꯁꯥꯃꯛ ꯍꯧꯖꯤꯛ ꯕꯦꯡꯒ꯭ꯂꯣꯔꯗ ꯂꯩ꯫ ꯑꯗꯨꯒ ꯕꯦꯡꯒ꯭ꯂꯣꯔꯗ ꯂꯩꯕꯁꯦ ꯑꯩ ꯆꯠꯈ꯭ꯔ ꯃꯇꯨꯡꯗ ꯑꯩꯒꯤ ꯁꯤꯗ ꯂꯩꯔꯤꯕ ꯂꯣꯀꯦꯂꯤꯇꯤ, ꯃꯣꯏꯁꯤꯗꯤ ꯀꯥꯏ ꯆꯠꯇꯣꯔꯤꯒꯦꯕ? ꯃꯣꯏꯁꯨ ꯑꯗꯨꯝ ꯆꯥꯅꯕ ꯐꯪꯗꯣꯔꯤ ꯅꯠꯇ꯭ꯔꯥ? ꯃꯣꯏ ꯐꯪꯕ ꯄꯣꯠꯇꯣ ꯑꯩꯗꯤ ꯆꯥꯕ ꯑꯗꯨꯝ ꯌꯥꯏꯑꯕ, ꯀꯩꯁꯨ ꯀꯥꯏꯗꯦꯕ꯫ ꯑꯗꯨꯅ ꯑꯩꯈꯣꯏ ꯆꯥꯅꯕ ꯐꯪꯉꯣꯏ ꯈꯣꯠꯂꯣꯏ ꯍꯥꯏꯕꯁꯦ ꯑꯩꯈꯣꯏ ꯌꯥꯝ ꯑꯗꯨꯝ ꯁ꯭ꯇꯣꯛꯄꯨꯗꯤ ꯊꯝꯕ ꯗꯔꯀꯥꯔ ꯂꯩꯀꯣ꯫ ꯐꯠꯇꯕ ꯊꯣꯛꯇꯕꯁꯨ ꯑꯣꯏꯁꯅꯨ, ꯊꯣꯛꯁꯨ ꯊꯣꯛꯑꯦ꯫ ꯍꯥꯏꯅ ꯈꯜꯂꯤꯁꯦ꯫ ꯈꯤꯇꯪ ꯆꯦꯛꯁꯤꯜꯍꯧꯗꯕ ꯃꯤꯀꯨꯞꯇꯨꯗ ꯑꯩꯈꯣꯏ ꯁꯣꯏꯕ ꯉꯥꯝꯕ ꯍꯥꯏꯕꯁꯦ ꯍꯥꯏꯕ ꯉꯝꯗꯦ ꯀꯅꯥꯁꯨꯀꯣ꯫ ꯑꯩꯈꯣꯏ ꯆꯠꯄ ꯃꯇꯝꯗ ꯁꯣꯏꯔꯣꯏ ꯍꯥꯏꯅꯤꯡꯉꯥꯏꯁꯨ ꯂꯩꯇꯦ, ꯁꯣꯏꯅꯤ ꯍꯥꯏꯕꯁꯨ ꯂꯩꯇꯦꯀꯣ꯫ ꯑꯗꯣ ꯉꯁꯥꯏꯒꯤ ꯇ꯭ꯔꯦꯚꯦꯜ ꯇꯧꯗꯕꯁꯤꯅ ꯈ꯭ꯋꯥꯏ ꯐꯕ ꯑꯥꯏꯗꯤꯌꯥꯅꯦꯅ ꯈꯟꯖꯩ ꯑꯩꯒꯤ ꯃꯣꯠꯇꯗꯤ꯫ ꯍꯥꯏꯇꯥꯔꯒꯗꯤ ꯉꯁꯥꯏ ꯑꯩꯅ ꯇ꯭ꯔꯦꯚꯦꯜ ꯇꯧꯕ ꯃꯇꯝꯗꯨꯗ, ꯍꯥꯏꯗꯤ ꯐ꯭ꯂꯥꯏꯠꯇ ꯑꯣꯏꯔꯣ ꯇ꯭ꯔꯦꯚꯦꯜ ꯇꯧꯕ ꯃꯇꯝꯗ AC ꯊꯥꯗꯣꯏꯅꯤ, then ꯉꯁꯥꯏꯒꯤ ꯐ꯭ꯂꯥꯏꯠꯇꯨ ꯀꯥꯏꯗ ꯄꯥꯏꯔꯨꯏ ꯑꯩꯈꯣꯏ ꯈꯪꯕ ꯅꯠꯇꯦ, then ꯃꯌꯥꯝ ꯃꯅꯨꯡꯗ ꯀꯦꯁꯦꯁ ꯁꯨꯝ ꯅꯩꯅꯔꯨꯕ ꯌꯥꯕꯗ ꯃꯌꯥꯝ ꯁꯨꯝ ꯋꯥꯈꯜꯅ ꯈꯟꯖꯜꯂꯨꯕꯗ ꯁꯨꯝ ꯄꯥꯈꯠꯆꯕꯁꯨ ꯐꯥꯎꯋꯦ꯫ ꯑꯗꯣ ꯑꯩꯈꯣꯏꯅ ꯁꯤꯗꯒꯤ ꯑꯩ ꯀꯩꯝ ꯇꯧꯗꯦ, ꯑꯩ ꯁꯤꯗꯒꯤ ꯀꯩꯝ ꯇꯧꯗ꯭ꯔꯦꯅ ꯌꯨꯝ ꯆꯠꯄ ꯃꯇꯝꯗ, ꯇ꯭ꯔꯦꯚꯦꯜ ꯇꯧꯕ ꯃꯇꯝꯗꯨꯗ ꯃꯍꯤꯛꯇꯣ ꯑꯩꯅ ꯀꯩꯒꯨꯝꯕ ꯑꯦꯌꯥꯔꯄꯣꯔꯠꯇꯒꯤ ꯐꯪꯉꯦꯅ ꯈꯜꯂꯁꯦꯕ, ꯑꯩꯒꯤ ꯌꯨꯝꯗ ꯂꯩꯔꯤꯕ ꯅꯨꯡꯁꯤꯕ ꯐꯦꯃꯤꯂꯤ, ꯅꯦꯕꯔꯁ, ꯂꯣꯀꯦꯂꯤꯇꯤꯁ ꯃꯌꯥꯝꯗꯣ ꯑꯩꯅ ꯆꯠꯄ ꯃꯇꯝꯗ ꯑꯩꯅ ꯀꯩꯒꯨꯝꯕ ꯁꯟꯗꯣꯛꯎꯔꯒꯗꯤ ꯌꯥꯝꯅ ꯅꯤꯡꯉꯝꯃꯣꯏ꯫ ꯑꯗꯨ ꯑꯣꯏꯇꯥꯔꯒꯗꯤ ꯑꯩꯈꯣꯏ ꯇ꯭ꯔꯦꯚꯦꯜ ꯇꯧꯗꯕ, ꯍꯥꯏꯗꯤ ꯑꯩꯈꯣꯏꯅ ꯂꯩꯔꯤꯕ ꯖꯒꯥꯁꯤꯗ ꯑꯗꯨꯝ ꯆꯦꯛꯁꯤꯟꯅ, ꯌꯥꯝ ꯆꯦꯛꯁꯤꯟꯅ ꯂꯩꯔꯒ ꯂꯩꯕꯗꯨꯁꯨ ꯑꯗꯨꯝ ꯐꯩ ꯍꯥꯏꯅ ꯈꯜꯂꯦ꯫ ꯑꯅꯤ ꯊꯣꯛꯅ ꯌꯦꯡꯁꯦ, ꯑꯩꯈꯣꯏꯒꯤ ꯇ꯭ꯔꯦꯚꯦꯜ ꯇꯧꯕꯁꯤꯗ, ꯇ꯭ꯔꯦꯚꯦꯜ ꯇꯧꯕꯗꯨꯗ ꯑꯩꯈꯣꯏ ꯃꯍꯤꯛꯇꯨ ꯆꯪꯒꯅꯤ ꯍꯥꯏꯔꯒ ꯍꯥꯏꯅꯤ ꯍꯥꯏꯕꯁꯨ ꯅꯠꯇꯕ, ꯆꯪꯕ ꯌꯥꯏ꯫ ꯑꯗꯨꯅ ꯑꯩꯈꯣꯏ ꯇ꯭ꯔꯦꯚꯦꯜ ꯇꯧꯗꯕꯅ ꯐꯩ ꯍꯥꯏꯖꯕꯅꯦ ꯑꯩꯒꯤ ꯃꯣꯠꯇꯗꯤ꯫ ꯑꯗꯨꯒ ꯑꯅꯤꯁꯨꯕꯗ ꯑꯃꯨꯛ ꯌꯦꯡꯁꯦ, ꯃꯄꯥꯟ ꯂꯝꯗ ꯂꯩꯔꯕ ꯃꯤ ꯄꯨꯝꯅꯃꯛ ꯄꯩꯁꯥ ꯄꯥꯏꯕ ꯉꯥꯛꯇ ꯅꯠꯇꯦ꯫ ꯑꯗꯨꯒ ꯍꯧꯖꯤꯛ ꯍꯧꯖꯤꯛ ꯇꯤꯀꯦꯠꯀꯤ ꯄ꯭ꯔꯥꯏꯁ ꯌꯥꯝ ꯍꯥꯏ ꯑꯣꯏ, ꯑꯗꯨꯅ ꯇꯤꯀꯦꯠ ꯌꯥꯝ ꯃꯃꯜ ꯇꯥꯡꯕꯅꯤꯅ ꯊꯣꯛꯄ ꯉꯝꯗꯕ ꯃꯤꯁꯨ ꯑꯗꯨꯝ ꯌꯥꯎꯔꯝꯒꯅꯤ꯫ ꯑꯗꯨꯒ ꯁꯤꯗ ꯑꯗꯨꯝ ꯂꯩꯔꯒꯦ ꯈꯟꯕ ꯃꯤꯁꯨ ꯌꯥꯎꯔꯝꯒꯅꯤ꯫ ꯑꯗꯣ ꯃꯇꯝ ꯈꯔ ꯑꯩꯈꯣꯏ ꯁꯤꯗ ꯑꯗꯨꯝ ꯀꯣꯂꯦꯖ ꯂꯣꯏ ꯁꯨꯇꯤ ꯊꯥꯔꯦ, ꯍꯧꯖꯤꯛ ꯁ꯭ꯀꯨꯜ ꯀꯣꯂꯦꯖ ꯂꯣꯏ ꯁꯨꯇꯤ ꯊꯥꯏ, ꯑꯦꯅꯤ ꯍꯥꯏꯗꯤ ꯑꯣꯐꯤꯁ ꯀꯩꯀꯥ ꯋꯥꯔꯛ ꯐ꯭ꯔꯣꯝ ꯍꯣꯝ ꯂꯣꯏ ꯇꯧꯋꯦ꯫ ꯑꯗꯣ ꯀꯩꯝꯇ ꯍꯥꯏꯗꯤ ꯑꯦꯠꯃꯣꯁꯐꯤꯌꯔ ꯀꯩꯝꯇ ꯑꯀꯥꯏꯕ ꯂꯩꯇꯦ꯫ ꯃꯄꯥꯟ ꯊꯣꯛꯄꯤꯗꯕ, ꯌꯨꯝꯗ ꯆꯦꯛꯁꯤꯟꯅ ꯂꯩꯕꯤꯕ ꯉꯥꯛꯇꯅꯤ ꯍꯧꯖꯤꯛ ꯂꯩꯅꯔꯤꯁꯤꯡꯁꯦ꯫ ꯃꯤꯁꯤꯡ ꯁꯨꯝ ꯍꯟꯅꯕꯁꯤꯗ ꯃꯄꯥꯟ ꯂꯝꯗ ꯃꯆꯥ ꯃꯁꯨ ꯂꯩꯈꯤꯕꯁꯤꯡꯗꯤ ꯄꯥꯈꯠꯅꯔꯦꯕ, ꯀꯩ ꯇꯧꯔꯒꯦ, ꯀꯩꯗꯧꯗꯣꯔꯤ, ꯀꯩꯅꯣꯝ ꯇꯧꯗꯣꯔꯤ ꯍꯥꯏꯕꯒꯤ꯫ ꯑꯗꯣ ꯁꯨꯝ ꯁꯤꯗ ꯁꯨꯝ ꯂꯩꯕꯁꯤꯁꯨ ꯑꯩ ꯋꯥꯈꯜꯗ ꯁꯦꯐ ꯑꯣꯏ, ꯁꯤ ꯍꯥꯏꯖꯅꯤꯡꯉꯦ ꯑꯩꯒꯤꯗꯤ꯫ Guys, stay as much as you can indoor and take care of yourself. This is the time we have to take care ourselves, and please follow the instruction given by WHO. And I really want to appreciate the people who's working in hospital, doctors, nurses, and other staffs in this situation. So guys, if you find this video is good, then don't forget to like, share, and comment down below. And last thing you have to do is, please don't forget to subscribe my channel. Thank you for watching my video. Bye. Panda, panda, panda. I got broads in Atlanta. Twistin' dope, lean, and the Fanta. Credit cards and the scammers.